ꯑꯁ, ꯅꯥꯜꯂꯦꯗ ꯍꯥꯞꯂꯤ ꯅꯪ꯫ ꯍꯥ? ꯁꯥꯏꯔꯥ? ꯇꯥꯃꯣꯅ ꯐꯖꯩ ꯈꯨꯐꯖ ꯂꯩꯇ꯭ꯔꯦ꯫ ꯊꯣꯏꯕ! ꯊꯣꯏꯕ! ꯕꯤꯌꯔ ꯕꯣꯇꯜꯁꯦ ꯍꯥꯡꯉꯁꯨ ꯌꯥꯗꯣꯏꯔꯕ? ꯈꯔ ꯌꯥꯎꯗꯣꯏꯅꯤ꯫ ꯆꯉꯥꯡ ꯍꯥꯞꯄꯁꯨ ꯌꯥꯏ꯫ ꯑꯗꯨꯗꯤ ꯇꯥꯕ꯭ꯔꯥ? ꯗꯥꯏꯂꯣꯛꯁꯦ ꯄꯤꯗ꯭ꯔꯦ ꯅꯣꯏꯅ ꯑꯥꯔꯇꯤꯁꯀꯤ꯫ ꯂꯥꯏꯐ ꯄ꯭ꯔꯣꯖꯦꯛ꯫ ꯍꯥꯏꯐꯦꯠ ꯌꯦꯡꯉꯨꯁꯤꯔꯣ? ꯂꯧꯒꯦꯀꯣ꯫ ꯃꯥꯏ ꯆꯥꯎꯅ ꯇꯧ꯫ ꯅꯦꯛꯁ ꯄ꯭ꯔꯣꯖꯦꯛꯀꯤ ꯍꯤꯔꯣ ꯔꯥꯀꯦꯁ꯫ ꯌꯦꯡꯒꯦ꯫ ꯑꯁ, ꯏꯃꯥ, ꯆꯦꯞꯅ ꯌꯦꯡꯉꯛꯄꯗ ꯍꯤꯔꯣ ꯃꯥꯜꯂꯦ꯫ ꯑꯃꯨꯛꯀ ꯌꯦꯡꯉꯣ, ꯌꯦꯡꯒꯦ꯫ ꯑꯃꯨꯛꯀ ꯌꯦꯡꯉꯣ, ꯌꯦꯡꯒꯦ꯫ ꯎꯐ, ꯃꯣ, ꯅꯥꯜꯂꯦ ꯅꯪ꯫ ꯂꯩꯇ꯭ꯔꯦ ꯅꯪ꯫ ꯐꯃꯨꯡꯁꯦ ꯌꯥꯝ ꯅꯥꯜ ꯂꯩꯇꯦ꯫ ꯅꯥꯜꯂꯤ꯫ ꯃꯤ ꯑꯉꯥꯡ ꯄꯤ ꯁꯨꯡꯉꯤ ꯂꯥꯡꯒꯅꯨ꯫ ꯁꯤꯗ ꯍꯤꯔꯣ ꯅꯣꯡꯗꯝꯕ ꯂꯩꯔꯦ꯫ ꯃꯤ ꯄꯤ ꯁꯨꯡꯉꯤ ꯂꯥꯡꯒꯅꯨ ꯍꯥꯏꯕꯅꯦ꯫ ꯃꯤꯅꯨꯡꯁꯤꯗꯤ ꯂꯥꯛꯈ꯭ꯔ ꯃꯥꯜꯂꯦ꯫ ꯑꯗꯨꯕꯨ ꯅꯨꯄꯤ ꯑꯣꯏꯕ ꯑꯩꯒꯤꯗꯤ ꯈꯣꯡꯐꯝ ꯑꯃ ꯁꯣꯏꯔꯨꯕꯅ ꯈꯣꯡꯊꯥꯡ ꯈꯨꯗꯤꯡꯒꯤ ꯈꯨꯗꯤ ꯊꯤꯒꯗꯧꯔꯦ꯫ ꯍꯣꯏ꯫ ꯑꯩ ꯅꯪꯒꯤ ꯑꯗꯨꯒꯨꯝꯕ ꯋꯥꯗꯣ ꯇꯥꯅꯤꯡꯗꯦ꯫ ꯑꯩ ꯅꯪꯒꯤ ꯑꯗꯨꯒꯨꯝꯕ ꯋꯥꯗꯣ ꯇꯥꯅꯤꯡꯗꯦ꯫ ꯍꯣꯏ, ꯊꯣꯛꯈ꯭ꯔꯣ꯫ ꯊꯣꯛꯈ꯭ꯔꯣ꯫ ꯆꯠꯂꯣ꯫ ꯆꯠꯂꯣ꯫ ꯑꯃꯨꯛꯁꯨ ꯍꯥꯏꯒꯦ꯫ ꯑꯃꯨꯛꯁꯨ ꯍꯥꯏꯒꯦ꯫ ꯅꯪꯒꯤ ꯈꯣꯟꯖꯦꯜ ꯐꯥꯎꯕ ꯑꯩ ꯇꯥꯅꯤꯡꯗꯦ, ꯈꯪꯉꯕ? ꯅꯪꯒꯤ ꯈꯣꯟꯖꯦꯜꯗꯨ ꯐꯥꯎꯕꯅꯦ ꯑꯩ ꯇꯥꯅꯤꯡꯗꯦꯅꯦ, ꯈꯪꯉꯕ? ꯆꯠꯂꯣ, ꯆꯠꯂꯣ, ꯆꯠꯂꯣ꯫ ꯆꯠꯂꯣ꯫ ꯆꯠꯂꯣ, ꯆꯠꯂꯣ꯫ ꯆꯠꯂꯣ꯫ ꯆꯠꯈꯣ, ꯀꯞꯄꯝꯃꯒ꯫ ꯆꯠꯂꯣ꯫ ꯑꯩꯅꯒ ꯁꯪꯉꯗꯤꯀꯣ ꯃꯤ ꯆꯥꯕ ꯌꯥꯅꯤ꯫ ꯑꯗꯨ ꯃꯄꯥꯗ ꯆꯨꯝꯗꯤ ꯆꯨꯝꯃꯦ, ꯂꯩꯕ ꯁꯨꯝ ꯈꯔ ꯂꯩ꯫ ꯈꯔ ꯂꯩꯌꯦ꯫ ꯌꯥꯔꯕ? ꯑꯗꯨꯅ ꯑꯩꯅ 1.8 ꯊꯣꯡꯉꯦ꯫ ꯑꯩ ꯈꯔ ꯍꯥꯞꯄꯀꯥꯟꯁꯤ꯫ ꯃꯥꯁꯨ ꯂꯦꯞꯇꯣꯏꯔꯥ? ꯐꯪꯉꯦ, ꯐꯪꯉꯦ꯫ ꯑꯩꯅ ꯌꯦꯡꯗ꯭ꯔꯤꯕ ꯃꯌꯥꯝ ꯄꯨꯔꯛꯑꯣ꯫ ꯇꯧꯖꯦ꯫ ꯁꯤ ꯄꯣꯖꯤꯁꯟ ꯊꯝꯃꯒꯦ꯫ ꯀꯩꯅꯣ ꯍꯥꯏꯔꯣ? ꯃꯩ ꯈꯤꯇꯪ ꯍꯥꯞꯁꯦ꯫ ꯀꯔꯝꯕꯅꯣ? ꯄꯨꯂꯞ ꯈꯔ ꯉꯥꯜꯍꯟꯁꯦ꯫ ꯈꯔ ꯉꯥꯜꯍꯜꯂꯣ? ꯂꯣꯏꯅꯃꯛ? ꯂꯣꯏꯅꯃꯛ, ꯂꯣꯏꯅꯃꯛ꯫ ꯂꯦ꯫ ꯑꯣꯀꯦ꯫ ꯑꯦꯛꯁꯟ! ꯑꯣꯀꯦ꯫ ꯎꯔꯦ꯫ ꯈꯨꯌꯦꯡꯗꯣ꯫ ꯏꯕꯨꯡꯉꯣꯕꯨ ꯆꯥꯛ ꯆꯥꯈ꯭ꯔꯕꯣ? ꯏꯕꯨꯡꯉꯣꯕꯨ ꯆꯥꯛ ꯆꯥꯈ꯭ꯔꯕꯣ? ꯈꯔ ꯈꯔ ꯇꯥꯏꯅꯦ꯫ ꯈꯔ ꯈꯔ ꯇꯥꯏꯅꯦ꯫ ꯆꯥꯗ꯭ꯔꯤ꯫ ꯆꯥꯗ꯭ꯔꯤ꯫ ꯄꯤꯖꯔꯣ꯫ ꯄꯤꯖꯔꯣ꯫ ꯍꯣꯏ꯫ ꯆꯪꯉꯣ꯫ ꯍꯜꯂꯣ꯫ ꯄꯨꯁꯜꯂꯗꯕꯅꯦ ꯅꯪꯒꯤ꯫ ꯍꯜꯂꯣ꯫ ꯍꯧꯔꯛꯄꯗꯤ ꯀꯞꯄꯗꯣ ꯍꯧꯖꯤꯛꯐꯥꯎ ꯀꯞꯄꯤ ꯃꯥ꯫ ꯑꯣ, ꯀꯩꯅꯣꯗꯤ ꯃꯈꯣꯟꯗꯤ ꯂꯣꯏꯈ꯭ꯔꯦ꯫ ꯆꯪꯁꯤꯜꯂꯣ꯫ ꯅꯪ ꯌꯦꯡꯁꯤꯀꯣ, ꯈꯤꯛꯇ꯭ꯔꯤꯉꯩꯗ꯫ ꯂꯥꯛꯑꯣ, ꯂꯥꯛꯑꯦ꯫ ꯌꯦꯡꯉꯨꯁꯤꯗ꯫ ꯌꯦꯡꯉꯦ꯫ ꯁꯥꯏ ꯃꯔꯨ ꯑꯃꯅꯤꯗꯨ ꯎꯒꯠꯄꯤ꯫ ꯃꯨꯟꯅ ꯉꯥꯏꯍꯥꯛꯇꯪ ꯑꯃꯨꯛ ꯌꯦꯡꯈꯤꯗꯣ꯫ ꯍꯥꯏꯐꯦꯠꯀ ꯇꯧꯔꯒ꯫ ꯊꯛ, ꯏꯁꯤꯡ ꯆꯥꯏꯁꯤꯟꯕ꯫ ꯈꯪꯍꯧ ꯂꯧꯕꯤꯗꯣ꯫ ꯁꯤꯕꯨ ꯇꯨꯝꯐꯝꯂꯣ? ꯍꯥ? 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 ꯇꯨꯝꯅꯤꯡꯉꯁꯨ ꯅꯁꯥꯏ ꯀꯥꯗ ꯇꯨꯝꯕ ꯌꯥꯗ꯭ꯔꯣ? ꯇꯨꯝꯅꯤꯡꯉꯁꯨ ꯅꯁꯥꯏ ꯀꯥꯗ ꯇꯨꯝꯕ ꯌꯥꯗ꯭ꯔꯕ? ꯅꯁꯥ ꯆꯦꯛꯁꯤꯟꯗꯕ ꯅꯇꯧꯗꯣ ꯑꯗꯨꯝ ꯎꯠꯊꯣꯛꯆꯩ꯫ ꯅꯁꯥ ꯆꯦꯛꯁꯤꯟꯗꯕ ꯅꯇꯧꯗꯣ꯫ ꯄꯨꯊꯣꯛꯆꯔꯛꯄ ꯅꯠꯇ꯭ꯔꯣ? ꯌꯨꯝꯁꯤꯗ ꯂꯩꯔꯤꯕ ꯃꯤꯁꯤꯡꯁꯦ ꯂꯥꯏꯅ ꯂꯧꯒꯅꯨ꯫ ꯌꯨꯝꯁꯤꯗ ꯂꯩꯔꯤꯕ ꯃꯤꯁꯤꯡꯁꯦ ꯂꯥꯏꯅ ꯂꯧꯗ꯭ꯔꯤ꯫ ꯃꯒꯨꯟ ꯐꯖꯅ ꯈꯪꯗ꯭ꯔꯤꯕ ꯃꯤꯁꯤꯡꯁꯤꯒ ꯃꯒꯨꯟ ꯐꯖꯅ ꯈꯪꯗ꯭ꯔꯤꯕ ꯂꯩꯃꯤꯟꯅꯕꯒꯤ ꯑꯀꯤꯕꯁꯨ ꯐꯥꯎꯗ꯭ꯔꯤꯕ ꯅꯇꯧꯗꯨꯁꯨꯅꯦ꯫ ꯂꯩꯃꯤꯟꯅꯕꯒꯤ ꯑꯀꯤꯕ ꯐꯥꯎꯗ꯭ꯔꯤꯕ ꯅꯇꯧꯗꯨꯁꯨꯅꯦ꯫ ꯑꯉꯛꯄꯅꯤ꯫ ꯅꯠꯇ꯭ꯔꯒ ꯆꯝꯕ ꯍꯦꯟꯃꯟꯕꯅ ꯍꯥꯏꯗꯣꯏꯔꯣ? ꯆꯝꯕ ꯍꯦꯟꯃꯟꯕꯅ ꯍꯥꯏꯗꯣꯏꯔꯣ ꯅꯪꯒꯤꯁꯦ? ꯑꯩ ꯀꯨꯝꯊꯈꯤꯕ ꯈꯪꯍꯧꯗ꯭ꯔꯦ꯫ ꯆꯥꯛ ꯆꯥꯈꯣ꯫ ꯆꯥꯛꯀꯤꯗꯨꯗꯤ ꯌꯦꯡꯉ ꯈꯜꯍꯧꯕ꯫ ꯑꯩ ꯁꯤ ꯎꯕꯗ ꯆꯩꯅꯤꯡꯕ ꯑꯗꯨꯝ ꯄꯣꯛꯄ ꯖꯥꯠꯂ ꯈꯪꯗꯦ ꯃꯁꯤ ꯅꯨꯄꯥꯁꯦ꯫ Cut. Voice over. ꯉꯥꯎꯋꯦ, ꯉꯥꯎꯋꯦ꯫ ꯊꯤꯜꯂꯤꯔꯣ, ꯇꯤꯡꯉꯤꯔꯣ? ꯉꯥꯎꯕꯤ ꯇꯧꯋꯦ꯫ ꯄꯨꯟꯁꯤ꯫ ꯍꯥꯏꯖꯜꯂꯨꯔꯁꯤꯔꯣ? ꯊꯥꯒꯠꯂꯣ꯫ ꯁꯦꯝꯃꯛꯀꯦ ꯍꯣꯔꯦꯟ꯫ ꯑꯩꯁꯨ ꯃꯤꯒꯤ ꯆꯦꯛꯀꯤꯡ ꯃꯐꯝꯗ ꯂꯩꯕꯒꯤ ꯇꯧꯔꯦ꯫ ꯅꯣꯛꯄꯕꯨ ꯃꯁꯛꯁꯦ ꯏꯊꯛ ꯊꯛꯇ꯫ ꯕꯦꯝꯃ, ꯍꯩ, ꯅꯪꯕꯨ ꯇꯥꯕ꯭ꯔꯣ? ꯅꯪꯕꯨ ꯇꯥꯕ꯭ꯔꯣ? ꯇꯥꯔꯦ, ꯄꯥꯕꯨꯡ꯫ ꯇꯥꯈ꯭ꯔꯦ꯫ ꯀꯥꯏꯗꯅꯣ, ꯀꯥꯏꯗꯅꯣ? ꯍꯜꯂꯣ꯫ ꯀ꯭ꯂꯣꯁꯇ ꯂꯧꯔꯁꯤ꯫ ꯍꯣꯔꯦꯟ ꯑꯅꯤꯃꯛ ꯐꯪꯕꯤꯗꯣ꯫ ꯅꯨꯡꯉꯥꯏꯇꯦ, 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 ꯅꯨꯡꯉꯥꯏꯇꯦ꯫ ꯃꯪꯉꯨ, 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 ꯃꯪꯉꯨ꯫ ꯃꯪꯉꯨ꯫ ꯍꯧꯈꯤꯕ ꯄꯨꯟꯁꯤꯒꯤ ꯋꯥꯔꯤ ꯀꯌꯥꯗꯨ ꯅꯤꯡꯁꯤꯡꯉꯨ꯫ ꯃꯪꯉꯨ, ꯃꯪꯉꯨ, ꯃꯪꯉꯨ꯫ ꯎꯔꯦ꯫ ꯍꯣꯔꯦꯟ ꯀ꯭ꯂꯣꯁꯇ ꯂꯧꯃꯤꯟꯅꯔꯁꯤ꯫ ꯎꯔꯦ꯫ ꯃꯅꯤꯡ ꯍꯜꯂꯣ꯫ ꯃꯪꯉꯨ, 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 ꯃꯪꯉꯨ꯫ ꯃꯪꯉꯨ꯫ ꯂꯧꯒꯦ꯫ ꯐꯣꯟ ꯑꯃ ꯂꯥꯛꯄ꯫ ꯇꯧꯁꯜꯂꯛꯀꯦꯀꯣ꯫ ꯐꯣꯟ ꯉꯥꯛꯇꯪ ꯃꯪꯉꯨ, ꯉꯥꯛꯇꯪ ꯃꯪꯉꯨ꯫ ꯐꯣꯟ ꯂꯥꯛꯇ꯭ꯔꯤ꯫ ꯑꯩ ꯇꯧꯒꯦ꯫ ꯑꯩ ꯇꯧꯒꯦ꯫ ꯂꯧꯒꯦ꯫ ꯇꯧꯒꯦ꯫ ꯈꯣꯝꯖꯤꯜꯂꯛꯀꯦ꯫ ꯑꯆꯤꯛꯄꯗꯨ ꯊꯨꯒꯥꯏꯔꯦ꯫ ꯃꯥꯂꯦꯝ ꯑꯣꯏꯔꯝꯃꯤ꯫ ꯍꯥꯏꯐꯦꯠꯀ ꯈꯜꯂꯒ꯫ ꯄꯥꯏꯌꯣ꯫ ꯄꯥꯏꯌꯣ꯫ ꯂꯤꯅꯥ꯫ ꯃꯥꯂꯦꯝ꯫ ꯑꯩꯅ ꯅꯪ ꯅꯨꯡꯁꯤꯕꯗ ꯀꯔꯤ ꯑꯁꯣꯏꯕ ꯌꯥꯎꯈꯤꯕꯒꯦ? ꯅꯪꯅ ꯏꯅꯥꯛꯇꯒꯤ ꯂꯥꯞꯄꯤꯁꯤꯕꯣ? ꯗꯥ ꯃꯥꯂꯦꯝ, ꯑꯩ ꯀꯩꯗꯧ ꯍꯥꯏꯕꯅꯣ? ꯉꯁꯤꯒꯤ ꯑꯣꯏꯅꯗꯤ ꯂꯣꯏꯁꯤꯜꯂꯦ꯫ ꯁ꯭ꯋꯥꯏꯗ꯫